ꯌꯦꯡꯕꯤꯔꯛꯄ, ꯃꯤꯡ ꯑꯣꯏꯅ ꯄꯟꯖꯔꯕꯗ ꯁꯅꯁꯝ ꯏꯔꯥꯕꯟꯇ, ꯔꯤꯇꯥꯌꯔ ꯄ꯭ꯔꯤꯟꯁꯤꯄꯥꯜ, CI college. ꯂꯣꯏꯅꯅ ꯑꯊꯣꯏꯕ ꯂꯦꯡꯕꯤꯔꯛꯄ ꯇꯣꯝꯕꯤ, retired Statistical Officer, Government of Manipur, ꯑꯃꯗꯤ ꯉꯁꯤꯒꯤ ꯊꯧꯔꯝ ꯑꯁꯤꯒꯤ ꯊꯧꯔꯝ ꯃꯄꯨ ꯑꯣꯏꯕꯤꯔꯤꯕ ꯏꯀꯥꯏ ꯈꯨꯝꯅꯖꯔꯕ, ꯃꯤꯡ ꯑꯣꯏꯅ ꯄꯟꯖꯔꯕꯗ ꯂꯩꯃꯈꯣꯡ ꯀꯨꯂꯥꯗꯨꯕꯨ ꯁꯤꯡꯖꯔꯤꯕꯒꯤ ꯃꯥꯏꯀꯩꯗꯒꯤ ꯄꯨꯛꯅꯤꯡ ꯅꯣꯟꯗꯨꯅ ꯂꯣꯏꯅꯅ ꯇꯔꯥꯝꯅ ꯑꯍꯥꯟꯕꯗ ꯏꯔꯝꯗꯝ ꯑꯁꯤꯕꯨ ꯀꯣꯟꯕꯤꯔꯤꯕ ꯏꯃꯥ ꯇꯦꯝꯕꯤꯔꯤꯕ ꯈ꯭ꯋꯥꯏ ꯈꯨꯗꯤꯡꯃꯛꯀꯤ ꯃꯐꯝꯗ ꯊꯝꯖꯒꯦ꯫ ꯑꯍꯥꯟꯕꯗ ꯈꯨꯟꯅꯥꯏ ꯑꯃꯕꯨ ꯆꯥꯎꯈꯠꯍꯟꯕ, ꯇꯪꯗꯨ ꯂꯩꯇꯥꯅ ꯂꯩꯕ ꯍꯥꯏꯕꯁꯤ ꯂꯝꯖꯤꯡ ꯂꯝꯇꯥꯛꯄꯤꯕ ꯑꯍꯜ ꯂꯃꯟ, ꯃꯔꯨꯞ ꯃꯄꯥꯡ ꯀꯌꯥꯕꯨ ꯑꯩꯈꯣꯏꯅ ꯀꯥꯎꯍꯟꯕ ꯈꯨꯗꯤꯡꯃꯛ ꯃꯈꯣꯏꯒꯤ ꯋꯥꯈꯜꯂꯣꯟ ꯂꯧꯒꯗꯕꯅꯤ꯫ ꯑꯔꯣꯏꯕꯗ ꯊꯕꯛ ꯑꯁꯤ ꯃꯃꯥꯡ ꯊꯣꯛꯄꯗ ꯄꯥꯡꯊꯣꯛꯄ ꯉꯝꯈꯤꯗꯕ ꯂꯩꯈ꯭ꯔꯦ꯫ ꯃꯔꯝ ꯑꯗꯨ ꯑꯩ ꯇꯦꯟꯇꯛꯅ ꯈꯔ ꯊꯝꯖꯒꯦ꯫ ꯑꯩꯈꯣꯏꯅ ꯑꯃꯗꯤ ꯑꯩꯈꯣꯏ ꯄ꯭ꯔꯖꯥꯅ ꯁꯤꯡꯖꯃꯩ ꯄ꯭ꯔꯖꯥꯅ ꯈꯪꯐꯝ ꯊꯣꯛꯏ ꯍꯥꯏꯕꯁꯦ, ꯃꯁꯤꯒꯤ ꯑꯆꯦꯠꯄ ꯊꯥꯖꯕꯁꯤ ꯃꯁꯤꯒꯤ ꯃꯥꯡꯖꯤꯟ ꯊꯥꯔꯒ ꯇꯧꯗꯕ ꯌꯥꯗꯕ ꯊꯕꯛꯅꯤ ꯍꯥꯏꯅ ꯑꯩꯅ ꯈꯟꯖꯕꯅꯤ꯫ ꯑꯩꯒꯤ ꯁꯥꯏꯠꯇꯒꯤ ꯍꯥꯏꯖꯅꯤꯡꯉꯤ꯫ ꯃꯔꯝꯗꯤ ꯑꯩꯈꯣꯏꯒꯤ ꯁꯥꯇ꯭ꯔ ꯁꯥꯇ꯭ꯔꯤꯁꯤꯡ ꯑꯁꯦ ꯃꯇꯝ ꯑꯃꯗ ꯃꯈꯣꯏꯅ ꯀ꯭ꯂꯥꯁ 3ꯗꯒꯤꯅ 10 ꯐꯥꯎꯗꯤ ꯃꯣꯏꯁꯤ ꯒꯥꯔꯖꯤꯌꯥꯟꯁꯤꯡꯒ ꯂꯣꯏꯅꯔꯒ ꯇ꯭ꯌꯨꯁꯟ ꯑꯗꯩ ꯑꯃ ꯑꯃ ꯂꯣꯏ ꯑꯦꯕ꯭ꯔꯤꯊꯤꯡꯗꯣ ꯂꯣꯏꯅꯔꯒ ꯂꯥꯛꯑꯦ꯫ ꯃꯔꯝꯗꯤ ꯃꯈꯣꯏꯒ ꯂꯣꯏꯅꯔꯤꯕ ꯁꯥꯇ꯭ꯔꯁꯤ ꯀ꯭ꯂꯥꯁ 3ꯗꯒꯤꯅ 10 ꯐꯥꯎꯗꯤ ꯃꯣꯏ ꯁꯦꯝ ꯑꯩꯈꯣꯏꯒꯤ ꯑꯇꯣꯞꯄ ꯑꯃꯠꯇ ꯌꯥꯎꯗꯅ ꯐꯦꯃꯤꯂꯤ ꯑꯃ ꯑꯣꯏꯅ ꯃꯈꯣꯏ ꯂꯣꯏꯅꯔꯒ ꯂꯥꯛꯑꯦꯕ꯫ ꯑꯗꯨꯒ ꯌꯥꯝꯅ ꯂꯨꯕ ꯇꯥꯟꯐꯝ ꯍꯥꯏꯕꯗꯤ ꯀ꯭ꯂꯥꯁ 10ꯁꯤ ꯄꯥꯁ ꯇꯧꯔꯒꯗꯤ ꯃꯥꯅ ꯊꯦꯡꯅꯔꯨꯒꯗꯕ ꯃꯤꯁꯤꯡꯗꯣ ꯑꯅꯧꯕ ꯅ꯭ꯌꯨ ꯐ꯭ꯔꯦꯁ ꯉꯥꯛꯇꯅꯦꯕ꯫ ꯃꯈꯣꯏꯒꯤ ꯅ꯭ꯌꯨ ꯐ꯭ꯔꯦꯁꯁꯤꯡꯁꯤ ꯑꯩꯈꯣꯏꯅ ꯀꯃꯥꯏꯅ ꯇꯧꯔꯒ ꯃꯈꯣꯏꯁꯤ ꯕꯤꯍꯦꯕꯤꯌꯔ ꯂꯣꯏꯅꯔꯒ ꯍꯥꯏꯔꯤꯕ ꯃꯈꯣꯏꯒꯤ ꯍꯥꯟꯅ ꯂꯩꯔꯝꯕ ꯑꯦꯗꯥꯞꯇꯦꯁꯟꯗꯣ ꯍꯣꯡꯗꯅꯕ ꯂꯥꯏꯔꯤꯛꯀꯤ ꯂꯝꯗ ꯑꯗꯨꯝ ꯈꯟꯗꯨꯅ ꯂꯩꯅꯕ ꯄꯥꯟꯗꯝꯁꯦ ꯒꯥꯔꯖꯤꯌꯥꯟꯁꯤꯡꯅ ꯌꯥꯝꯅ ꯆꯦꯛꯁꯤꯟꯅ ꯃꯁꯤꯃ ꯑꯩꯍꯥꯛꯅ ꯇꯧꯍꯟꯅꯤꯡꯉꯤ꯫ ꯃꯔꯝꯗꯤ ꯃꯈꯣꯏꯁꯤ ꯇꯤꯟꯅꯒꯗꯕ ꯃꯈꯣꯏꯒꯤ ꯁꯥꯇ꯭ꯔꯁꯤꯡ ꯑꯁꯤ ꯑꯅꯧꯕ ꯉꯥꯛꯇ ꯃꯤꯛꯁꯑꯞ ꯑꯣꯏꯗꯣꯏꯅꯤ꯫ ꯑꯗꯨꯅ ꯃꯈꯣꯏꯁꯨ ꯃꯨꯟꯅ ꯈꯜꯂꯒ ꯑꯩꯈꯣꯏꯁꯤ ꯃꯅꯤꯄꯨꯔꯒꯤ ꯃꯅꯨꯡꯗ ꯃꯩꯇꯩ ꯍꯥꯏꯕ ꯖꯥꯇꯤꯁꯤ ꯄꯣꯄꯨꯂꯦꯁꯟꯁꯤ ꯌꯥꯝꯅ ꯌꯥꯝꯗ꯭ꯔꯕ, ꯑꯗꯨ ꯌꯥꯝ ꯂꯨꯔꯕ ꯇꯥꯟꯐꯝꯅꯦꯕ꯫ ꯑꯗꯨꯒ ꯃꯈꯣꯏꯒꯤ ꯆꯍꯤꯁꯤꯅ ꯑꯩꯈꯣꯏ ꯇꯨꯡꯒꯤ ꯐ꯭ꯌꯨꯆꯔꯗ ꯑꯆꯧꯕ ꯊꯧꯗꯥꯡ ꯑꯃ ꯂꯧꯔꯛꯀꯗꯕꯅꯦꯕ꯫ ꯑꯗꯨꯅ ꯑꯩꯅ ꯍꯥꯏꯖꯅꯤꯡꯉꯤꯗꯤ ꯌꯥꯝꯅ ꯃꯔꯨ ꯑꯣꯏꯕꯗꯤ ꯅꯤꯁꯥ ꯍꯥꯏꯕꯁꯤꯅꯦꯕ꯫ ꯍꯧꯖꯤꯛ ꯑꯩꯈꯣꯏꯒꯤ ꯃꯩꯇꯩꯁꯤ ꯑꯌꯥꯝꯕꯗ 99, 95%ꯗꯤ ꯅꯍꯥꯁꯤꯡꯁꯦ ꯑꯌꯥꯝꯕ ꯃꯥꯡꯉꯦꯕ꯫ ꯃꯁꯤꯅ ꯑꯩꯈꯣꯏ ꯑꯥꯐꯇꯔ ꯆꯍꯤ 20 ꯏꯌꯥꯔ ꯃꯇꯨꯡꯗꯗꯤ ꯑꯩꯈꯣꯏ ꯄꯣꯄꯨꯂꯦꯁꯟꯁꯤꯡꯁꯦ ꯂꯩꯔꯔꯣꯏꯕ꯫ ꯑꯗꯨꯅ ꯅꯈꯣꯏꯅ ꯑꯩꯈꯣꯏꯒꯤ ꯇꯨꯡꯒꯤ ꯑꯣꯏꯕ ꯑꯩꯈꯣꯏꯒꯤ ꯃꯅꯤꯄꯨꯔꯁꯦ ꯀꯟꯗꯕ ꯌꯥꯗꯕ ꯑꯗꯨꯝ ꯑꯆꯧꯕ ꯊꯧꯗꯥꯡ ꯑꯃ ꯂꯥꯛꯑꯦꯕ꯫ ꯑꯩꯅ ꯍꯥꯏꯖꯅꯤꯡꯉꯤꯕ ꯋꯥꯐꯝꯗꯤ ꯅꯈꯣꯏ ꯑꯩꯈꯣꯏ ꯇꯨꯡꯒꯤ ꯈꯜꯂꯒ ꯍꯥꯏꯔꯤꯕ ꯌꯥꯝꯅ ꯁꯥꯊꯤꯔꯕ ꯑꯗꯨꯒꯨꯝꯕ ꯅꯤꯁꯥ ꯅꯨꯡꯁꯥ ꯆꯥꯗꯅ ꯈꯣꯠꯇꯅ ꯑꯅꯧꯕ ꯁꯪꯒ ꯅꯨꯡꯒ ꯇꯧꯗꯅ ꯑꯗꯨꯒꯤ ꯋꯥꯐꯝ ꯊꯥꯗꯣꯛꯑꯒ ꯅꯈꯣꯏꯅ ꯑꯩꯈꯣꯏꯅ ꯉꯁꯤ ꯁ꯭ꯇꯦꯖꯇ ꯀꯧꯈꯠꯂꯒ ꯅꯈꯣꯏꯕꯨ ꯑꯩꯅ ꯉꯝꯕ ꯉꯝꯗꯕ ꯌꯥꯝꯅ ꯅꯨꯡꯁꯤꯅ ꯀꯔꯤꯒꯨꯝꯕ ꯈꯨꯗꯣꯜ ꯈꯔ ꯑꯩꯍꯥꯛꯅ ꯅꯈꯣꯏꯁꯤꯡꯁꯦ ꯅꯈꯣꯏꯅ ꯋꯥꯅ ꯍꯣꯠꯅꯖꯔꯛꯄ, ꯅꯈꯣꯏꯅ ꯀ꯭ꯂꯥꯁ 3ꯗꯒꯤꯅ 10 ꯐꯥꯎꯕꯗ ꯍꯣꯠꯅꯔꯛꯄꯗꯣ ꯑꯩꯈꯣꯏꯅ ꯈꯪꯉꯤ ꯑꯃꯁꯨꯡ ꯁꯤꯡꯖꯃꯩ ꯄ꯭ꯔꯖꯥꯅ ꯈꯪꯉꯤ ꯍꯥꯏꯕꯁꯦ ꯃꯗꯨꯒꯤꯗꯃꯛꯇ ꯑꯩꯍꯥꯛꯅ ꯐꯥꯔꯁ ꯗꯤꯕꯤꯖꯟꯗꯒꯤ ꯇꯣꯄꯔꯁꯤꯡꯕꯨ ꯑꯩꯍꯥꯛꯅ ꯑꯩꯒꯤ ꯑꯉꯝꯕ ꯁꯥꯏꯠꯇ ꯑꯩꯒꯤ ꯌꯥꯝꯅꯁꯨ ꯌꯥꯝꯗ꯭ꯔꯁꯨ ꯀꯔꯤꯒꯨꯝꯕ ꯈꯨꯗꯣꯜ ꯈꯔ ꯇꯝꯖꯕꯅꯤ꯫ ꯃꯁꯤꯗꯩꯗ ꯌꯥꯝꯅ ꯍꯔꯥꯎ ꯍꯔꯥꯎꯅ ꯂꯥꯛꯇꯨꯅ ꯌꯥꯝꯅ ꯃꯣꯃꯣꯟ ꯃꯤꯅꯣꯛꯀ ꯂꯣꯏꯅꯅ ꯂꯥꯛꯆꯕꯁꯦ, ꯃꯁꯤꯅꯤ ꯑꯩꯅ ꯈ꯭ꯋꯥꯏ ꯄꯦꯟꯖꯔꯤꯕꯁꯦ꯫ ꯃꯁꯤ ꯀꯔꯤꯒꯨꯝꯕ ꯑꯃꯨꯛ ꯂꯥꯛꯇ꯭ꯔꯒꯁꯨ ꯑꯩꯁꯨ ꯀꯔꯤꯅꯣꯅꯦ ꯍꯥꯏꯕ ꯋꯥꯈꯜꯗ ꯈꯟꯗꯣꯏꯅꯦ꯫ ꯑꯗꯨꯅ ꯀꯔꯤꯒꯨꯝꯕ ꯑꯩꯈꯣꯏꯒꯤ ꯉꯁꯤ ꯂꯥꯛꯏꯕ ꯁꯤꯗꯩꯗ ꯌꯥꯎꯍꯧꯗꯕ ꯑꯩꯈꯣꯏꯅ ꯀꯔꯤꯒꯨꯝꯕ ꯍꯥꯏꯔꯤꯕꯁꯤꯗ ꯄꯥꯎ ꯐꯥꯎꯅꯗꯕꯗ ꯂꯥꯛꯄ, ꯀꯔꯤꯒꯨꯝꯕ ꯈꯪꯍꯧꯗꯕ ꯇꯥꯔꯒꯁꯨ, ꯌꯥꯔꯒꯗꯤ ꯍꯥꯏꯔꯤꯕ ꯑꯩꯒꯤ ꯌꯨꯝꯗ ꯂꯥꯛꯄꯤꯔꯒ ꯃꯈꯣꯏꯒꯁꯨ ꯆꯞ ꯆꯥꯕ ꯃꯈꯣꯏꯗ ꯑꯩꯅ ꯔꯨꯝ ꯑꯃ ꯈꯥꯛꯏ꯫ ꯃꯁꯤꯃꯇꯪꯗꯤ ꯑꯩꯅ ꯃꯌꯥꯝꯗ ꯑꯄꯤꯜ ꯇꯧꯖꯒꯦ꯫ ꯑꯗꯨꯅ ꯑꯩꯅ ꯌꯥꯝꯅ ꯃꯔꯨ ꯑꯣꯏꯅ ꯍꯥꯏꯒꯗꯕꯗꯤ, ꯐꯥꯔꯁ ꯗꯤꯕꯤꯖꯟ ꯍꯥꯏꯕꯁꯦ ꯁꯤꯒ ꯇꯣꯄꯔꯒ ꯅꯈꯣꯏ ꯆꯞ ꯃꯥꯟꯅꯩ꯫ ꯅꯈꯣꯏꯅ ꯀꯩꯝꯇ ꯅꯤꯡꯍꯟꯅꯕ ꯂꯩꯇꯅ, ꯃꯔꯝꯗꯤ ꯑꯩꯈꯣꯏ ꯐꯥꯔꯁ ꯗꯤꯕꯤꯖꯟ ꯄꯣꯖꯤꯁꯟ ꯍꯥꯏꯕꯁꯦ ꯀꯔꯤꯒꯨꯝꯕ ꯃꯥꯔꯛ ꯑꯃꯅꯤꯈꯛꯇ ꯈꯦꯠꯅꯕꯅꯦꯕ꯫ ꯅꯈꯣꯏꯁꯨ ꯄꯣꯖꯤꯁꯟ ꯂꯦꯞꯄ ꯌꯥꯕ ꯉꯥꯛꯇꯅꯦꯕ꯫ ꯑꯗꯨꯕꯨ ꯀꯔꯤꯒꯨꯝꯕ ꯈꯨꯗꯣꯡꯊꯤꯕ, ꯍꯥꯏꯕꯗꯤ ꯑꯩꯒꯤ ꯗꯥꯎ ꯌꯥꯗꯕꯅꯤ ꯈꯪꯗꯦ, ꯂꯥꯏꯕꯛ ꯊꯤꯕꯗꯒꯤ ꯅꯈꯣꯏꯁꯨ ꯍꯥꯏꯔꯤꯕ ꯑꯗꯨꯒꯤ ꯃꯥꯔꯛꯇꯨ ꯌꯧꯗꯕꯅꯦꯕ꯫ ꯑꯗꯨ ꯅꯈꯣꯏꯅ ꯌꯧꯗ꯭ꯔꯒꯁꯨ ꯉꯁꯤꯃꯛꯇꯒꯤ, ꯉꯁꯤ ꯑꯩꯈꯣꯏꯒꯤ ꯁꯤꯡꯖꯃꯩꯗ ꯂꯩꯕ ꯇꯥꯃꯣ ꯔꯣꯃꯦꯟꯅ ꯇꯧꯗꯅ ꯌꯥꯝꯅ ꯊꯧꯅꯥ ꯄꯤꯕꯤꯔꯛꯇꯅ, ꯁꯤꯒꯨꯝꯕ ꯑꯩꯈꯣꯏ ꯊꯧꯅꯥ ꯐꯕ ꯑꯃ ꯄꯤꯕꯤꯔꯛꯄꯒꯤꯗꯃꯛꯇ ꯑꯩꯈꯣꯏꯁꯨ ꯑꯩꯈꯣꯏꯗ 12ꯇ ꯅꯠꯇ꯭ꯔꯒ 11ꯗ ꯇꯣꯄꯔ ꯑꯣꯏꯒꯅꯤ ꯍꯥꯏꯕ ꯋꯥꯈꯜꯗꯣ ꯊꯝꯃꯒ ꯉꯁꯤꯃꯛꯇꯒꯤ ꯍꯧꯅ ꯅꯈꯣꯏ ꯂꯥꯏꯔꯤꯛ ꯇꯧꯕ ꯍꯧꯕꯤꯔꯣ꯫ ꯃꯁꯤꯅ ꯑꯩꯍꯥꯛꯀꯤ ꯌꯥꯝꯅ ꯃꯔꯨꯑꯣꯏꯕ ꯑꯦꯗꯚꯥꯏꯁ ꯄꯤꯖꯒꯦ꯫ ꯂꯣꯏꯅ ꯂꯣꯏꯅꯅ ꯒꯥꯔꯖꯤꯌꯥꯟꯁꯤꯡꯅꯁꯨ ꯌꯥꯝꯅ ꯍꯧꯖꯤꯛꯇꯤ ꯍꯥꯏꯔꯤꯕ ꯍꯧꯖꯤꯛ ꯃꯔꯨ ꯒꯨꯂꯤ, ꯅꯤꯁꯥ ꯃꯁꯥꯁꯦ, ꯃꯁꯤꯒꯤꯗꯃꯛꯇ ꯉꯥꯛꯊꯣꯛ ꯌꯥꯝ ꯀꯨꯞꯅ ꯁꯦꯟꯅꯕꯤꯔꯒ ꯑꯉꯥꯡꯁꯤꯡꯁꯤ ꯇꯨꯡꯒꯤ ꯐ꯭ꯌꯨꯆꯔꯗ ꯑꯐꯕ ꯈꯨꯗꯤꯡꯃꯛ ꯑꯣꯏꯍꯟꯅꯤꯡꯉꯤ꯫ ꯃꯁꯤꯅꯤ ꯑꯩꯍꯥꯛꯅ ꯃꯌꯥꯝꯗ ꯑꯩꯈꯣꯏꯒꯤ ꯁꯥꯇ꯭ꯔ ꯁꯥꯇ꯭ꯔꯤꯁꯤꯡꯗ ꯄꯤꯅꯤꯡꯉꯤꯕ ꯃꯦꯁꯦꯖ꯫ ꯂꯣꯡ ꯂꯤꯚ ꯃꯅꯤꯄꯨꯔ! ꯏꯅꯕ ꯉꯥꯛꯇꯅꯤ ꯈꯜꯂꯤ꯫ ꯑꯗꯨꯕꯨ ꯅꯦꯚꯔꯗꯤꯂꯦꯁ ꯋꯥꯔꯛ ꯍꯥꯔꯗ ꯍꯥꯏꯕꯁꯤꯃꯗꯤ ꯍꯦꯛ ꯐꯪꯕꯒ ꯍꯦꯛꯇ ꯑꯩꯈꯣꯏ ꯃꯇꯝꯗꯗꯤ ꯑꯩꯈꯣꯏ ꯁꯤꯗ ꯂꯩꯔꯤꯕ ꯑꯣꯖꯥ ꯃꯦꯘ, ꯑꯣꯖꯥ ꯄꯥꯟꯗꯦ ꯑꯩꯈꯣꯏꯁꯦ ꯍꯧꯃꯤꯟꯅꯔꯛꯄꯅꯤ꯫ ꯑꯩꯈꯣꯏꯅ ꯆꯍꯤ ꯑꯃꯅꯤ ꯁꯦꯅꯤꯌꯔꯅꯤ꯫ ꯑꯩꯈꯣꯏ ꯃꯇꯝꯗꯗꯤ ꯃꯔꯨꯑꯣꯏꯅ ꯀꯥꯂꯦꯟ ꯁꯨꯇꯤꯁꯦ ꯑꯩꯈꯣꯏ ꯈ꯭ꯋꯥꯏꯗꯒꯤ ꯍꯦꯟꯅ ꯁ꯭ꯇꯗꯤꯗ ꯔꯤꯚꯥꯏꯁ ꯇꯧꯍꯧꯒꯗꯕ ꯃꯇꯝ ꯑꯣꯏꯅ ꯇꯧꯋꯦ, ꯃꯇꯝ ꯐꯪꯗꯗꯅ꯫ ꯑꯗꯣ ꯃꯇꯝꯗ ꯑꯪꯀ ꯂꯧꯕ ꯃꯤꯅ ꯑꯪꯀ ꯑꯃꯅꯤ ꯈꯤꯇꯪ ꯊꯥ ꯑꯃꯅꯤ ꯈꯛ ꯇꯝꯃꯦ꯫ ꯑꯩ ꯏꯁꯥꯃꯛ ꯊꯥ ꯑꯃꯈꯛ ꯇꯝꯃꯦ, ꯃꯦꯀꯥꯅꯤꯛꯁꯀ ꯍꯥꯌꯔ ꯃꯦꯊꯁꯀ꯫ ꯃꯦꯀꯥꯅꯤꯛꯁꯁꯤꯗꯤ ꯍꯧꯖꯤꯛꯇꯤ ꯌꯥꯎꯗ꯭ꯔꯦ, ꯐꯤꯖꯤꯛꯁꯇ ꯌꯥꯎꯔꯤꯕ ꯗꯥꯏꯅꯥꯃꯤꯛꯁ, ꯁ꯭ꯇꯦꯇꯤꯛꯁ, ꯑꯗꯒꯤ ꯂꯦꯕꯣꯔꯦꯇꯔꯤ ꯇꯝꯃꯦ ꯃꯦꯀꯥꯅꯤꯛꯁꯇ ꯅꯝꯕꯔ 100ꯒꯤ꯫ ꯃꯇꯝꯗꯨꯗ ꯑꯩꯈꯣꯏꯁꯦ ꯃꯇꯝ ꯂꯩꯇꯕꯒ ꯄꯩꯁꯥ ꯂꯩꯇꯕꯒ꯫ Eyes in the sky, gazing far into the night. I raise my hand to ꯀꯗꯥꯏꯗꯒꯤ ꯂꯥꯛꯀꯗꯒꯦ ꯍꯥꯏꯕꯗ, ꯃꯌꯥꯝꯅ ꯎꯕꯤꯔꯤꯕ, ꯈꯪꯕꯤꯔꯤꯕ, ꯏꯃꯨꯡ ꯃꯅꯨꯡꯗꯒꯤ ꯍꯧꯔꯛꯄ, ꯏꯃꯨꯡ ꯃꯅꯨꯡꯒꯤ ꯒꯥꯔꯖꯤꯌꯥꯟꯁꯤꯡ ꯍꯦꯛ ꯄꯣꯛꯄꯗꯒꯤ ꯂꯥꯏꯔꯤꯛ ꯇꯝꯕ ꯊꯥꯗ꯭ꯔꯤ ꯐꯥꯎꯕꯗꯤ ꯃꯈꯣꯏꯒ ꯂꯣꯏꯅꯅ ꯂꯥꯛꯑꯒ ꯑꯦꯗꯨꯀꯦꯁꯟ ꯑꯗꯨ ꯑꯗꯨꯗꯒꯤ ꯍꯧꯏ꯫ ꯃꯗꯨꯒꯤ ꯃꯇꯨꯡꯗꯒꯤ ꯑꯃꯨꯛ ꯑꯩꯈꯣꯏꯅ LP school ꯍꯧꯖꯤꯛꯇꯤ ꯂꯩꯇ꯭ꯔꯦ꯫ ꯍꯧꯖꯤꯛꯇꯤ ꯑꯩꯈꯣꯏꯒꯤ KG, nursery, class 1, 2 ꯍꯥꯏꯗꯅ ꯂꯩꯈ꯭ꯔꯦ꯫ ꯃꯗꯨꯗ ꯑꯃꯨꯛ ꯊꯥꯔꯦ꯫ ꯃꯗꯨꯗ ꯇꯤꯟꯅꯕ ꯍꯧꯔꯦ ꯃꯃꯥꯟꯅꯕ ꯃꯌꯥꯝ꯫ ꯃꯗꯨꯗꯒꯤ ꯑꯃꯨꯛ ꯗꯤꯚꯦꯂꯞ ꯇꯧꯈꯠꯂꯦ ꯃꯈꯣꯏꯒꯤ ꯃꯥꯏꯟꯗ, ꯋꯥꯈꯜꯗ, ꯒ꯭ꯌꯥꯟꯗ ꯑꯦꯗꯨꯀꯦꯁꯟꯗ ꯂꯥꯛꯏꯕꯁꯦ꯫ ꯃꯗꯨꯒꯤ ꯃꯇꯨꯡꯗꯒꯤꯗꯤ ꯀꯃꯥꯏꯅ ꯇꯧꯔꯦ? ꯑꯃꯨꯛ ꯍꯥꯏ ꯁ꯭ꯀꯨꯜꯗ ꯁꯨꯝ ꯁꯨꯝ ꯋꯥꯡꯈꯠꯂꯛꯀꯗꯧꯔꯤꯕꯅꯤ꯫ ꯍꯥꯏ ꯁ꯭ꯀꯨꯜ ꯌꯧꯔꯛꯄ ꯃꯇꯝꯗꯒꯤꯗꯤ ꯑꯃꯨꯛ ꯗꯤꯚꯦꯂꯞ, ꯒ꯭ꯌꯥꯟꯒꯤ ꯂꯧꯁꯤꯡꯒꯤ ꯑꯁꯤ ꯑꯃꯨꯛ ꯍꯥꯏꯒꯠꯂꯛꯑꯦ꯫ ꯃꯈꯣꯏꯅ ꯇꯧꯔꯤꯕ ꯄꯨꯝꯅꯃꯛ ꯑꯗꯣ ꯄꯨꯛꯅꯤꯡ ꯆꯪꯉꯒ ꯃꯁꯥꯒꯤ ꯋꯥꯈꯜ ꯈꯟꯖꯕ, ꯀꯃꯥꯏꯅ ꯇꯧꯒꯗꯒꯦ ꯈꯣꯠꯀꯗꯒꯦ ꯁꯤ ꯌꯨꯝꯒꯤ ꯑꯗꯨꯒꯤ ꯑꯦꯗꯚꯥꯟꯇꯦꯖ ꯂꯧꯔꯒ ꯇꯧ꯫ ꯑꯩꯈꯣꯏꯁꯨ, ꯑꯩꯈꯣꯏꯅ ꯇꯧꯔꯛꯄ ꯃꯇꯝꯗꯗꯤ ꯌꯥꯝꯅ ꯑꯩꯈꯣꯏꯒꯤꯗꯤ, ꯑꯩ ꯅꯤꯡꯁꯤꯡꯉꯦ, a little bit of reflect ꯇꯧꯅꯕ꯫ ꯑꯃꯨꯛꯀ ꯑꯩꯁꯤ ꯃꯦꯀꯥꯅꯤꯛꯁ ꯇꯝꯕ ꯆꯠꯂꯤꯅꯦꯅ ꯁꯥꯏꯀꯜ ꯑꯃ ꯇꯧꯔꯒ ꯏꯇꯣꯝꯇ ꯆꯠꯄ꯫ ꯁꯥꯏꯀꯜ ꯃꯦꯀꯥꯅꯤꯛꯁꯦ ꯄꯨꯛꯇ ꯌꯦꯞꯁꯜꯂꯕ, ꯅꯣꯡ ꯆꯨꯕ ꯅꯨꯃꯤꯠ ꯁꯥꯇꯤꯟ ꯑꯃ ꯇꯨꯞꯄ ꯁꯨꯃꯥꯏꯅ ꯆꯠꯄꯗ ꯑꯍꯜ ꯑꯃꯗ ꯊꯦꯡꯖꯤꯜꯂꯗꯅ ꯂꯨꯄꯥ 5 ꯄꯤꯗ ꯌꯥꯗꯗꯅ ꯑꯩ ꯌꯥꯝ ꯋꯥꯈꯤ꯫ ꯉꯁꯤꯗꯤ ꯑꯗꯨꯁꯨ ꯂꯨꯄꯥ 5ꯁꯨ ꯃꯦꯀꯥꯅꯤꯛꯁꯀꯤ ꯃꯅꯤꯡꯗ ꯌꯥꯎꯔꯝꯗꯅ ꯅꯨꯄꯤꯅ ꯉꯥꯡꯅꯗꯅ ꯌꯥꯝ ꯋꯥꯅ ꯑꯩ ꯍꯤꯡꯍꯧꯋꯦ꯫ ꯑꯗꯨ ꯉꯁꯤꯗꯤ ꯌꯦꯡꯉꯣ, ꯅꯣꯏꯗꯤ ꯀꯌꯥ ꯅꯨꯡꯉꯥꯏꯈ꯭ꯔꯕꯅꯣ꯫ ꯑꯗꯨꯒꯤ ꯅꯨꯡꯉꯥꯏꯕꯗꯨꯒꯤ ꯃꯊꯛꯇ ꯏꯊꯤꯜ ꯑꯃ ꯌꯥꯎꯅ ꯍꯣꯠꯅꯍꯧꯔꯣ꯫ ꯍꯣꯠꯅꯍꯧꯔꯣ, ꯍꯣꯠꯅꯕ ꯅꯠꯇ꯭ꯔꯗꯤ ꯌꯥꯔꯣꯏ꯫ ꯑꯩꯈꯣꯏ ꯃꯇꯝꯗꯨꯒ ꯆꯥꯡꯗꯝꯅꯕ ꯌꯥꯗ꯭ꯔꯦ꯫ ꯍꯧꯖꯤꯛꯀꯤ ꯂꯥꯛꯀꯗꯒꯦ ꯍꯥꯏꯕꯗ ꯃꯌꯥꯝꯅ ꯎꯕꯤꯔꯤꯕ ꯈꯪꯕꯤꯔꯤꯕ ꯏꯃꯨꯡ ꯃꯅꯨꯡꯗꯒꯤ ꯍꯧꯔꯛꯄ, ꯏꯃꯨꯡ ꯃꯅꯨꯡꯒꯤ ꯒꯥꯔꯖꯤꯌꯥꯟꯁꯤꯡ ꯍꯦꯛ ꯄꯣꯛꯄꯗꯒꯤ ꯂꯥꯏꯔꯤꯛ ꯇꯝꯕ ꯊꯥꯗ꯭ꯔꯤ ꯐꯥꯎꯕꯗꯤ ꯃꯈꯣꯏꯒ ꯂꯣꯏꯅꯅ ꯂꯥꯛꯑꯒ ꯑꯦꯗꯨꯀꯦꯁꯟ ꯑꯗꯨ ꯑꯗꯨꯗꯒꯤ ꯍꯧꯏ꯫ ꯃꯗꯨꯒꯤ ꯃꯇꯨꯡꯗꯒꯤ ꯑꯃꯨꯛ ꯑꯩꯈꯣꯏꯅ LP school ꯍꯧꯖꯤꯛꯇꯤ ꯂꯩꯇ꯭ꯔꯦ꯫ ꯍꯧꯖꯤꯛꯇꯤ ꯑꯩꯈꯣꯏꯒꯤ KG, nursery, class 1, 2 ꯍꯥꯏꯗꯅ ꯂꯩꯈ꯭ꯔꯦ꯫ ꯃꯗꯨꯗ ꯑꯃꯨꯛ ꯊꯥꯔꯦ꯫ ꯃꯗꯨꯗ ꯇꯤꯟꯅꯕ ꯍꯧꯔꯦ ꯃꯃꯥꯟꯅꯕ ꯃꯌꯥꯝ꯫ ꯃꯗꯨꯗꯒꯤ ꯑꯃꯨꯛ ꯗꯤꯚꯦꯂꯞ ꯇꯧꯈꯠꯂꯦ ꯃꯈꯣꯏꯒꯤ ꯃꯥꯏꯟꯗ꯫ ꯑꯗꯨ ꯃꯁꯤ ꯁꯨꯝ ꯇꯧꯁꯤꯟꯅꯔꯒ ꯂꯥꯏꯔꯤꯛ ꯌꯥꯝ ꯄꯥꯕ ꯑꯉꯥꯡꯅꯦꯁꯦ ꯌꯥꯝ ꯃꯨꯟꯅ ꯈꯪꯗ꯭ꯔꯁꯨ ꯆꯥꯎꯔꯥꯛꯅ ꯈꯪꯉꯤ꯫ ꯑꯗꯨꯅ ꯍꯧꯖꯤꯛꯀꯤ ꯃꯔꯨꯑꯣꯏꯅ ꯀ꯭ꯂꯥꯁ 10, 11, ꯀ꯭ꯂꯥꯁ 10 ꯄꯥꯁ ꯇꯧꯔꯒ 11, 12ꯁꯤꯅ ꯑꯩꯈꯣꯏꯅ ꯄꯦꯔꯦꯟꯁ ꯃꯌꯥꯝꯅ ꯈ꯭ꯋꯥꯏꯗꯒꯤ ꯄꯨꯛꯅꯤꯡ ꯆꯪꯕꯤꯒꯗꯕꯁꯦ꯫ ꯑꯉꯥꯡꯒꯤꯁꯨ, ꯑꯉꯥꯡ ꯑꯣꯏꯕꯗꯒꯤ ꯄꯥꯈꯪ ꯐꯥꯒꯠꯅꯤꯡꯕꯒꯤ ꯀꯩꯅꯣ, ꯋꯥꯔꯜꯁꯤ ꯎꯔꯛꯄ, ꯑꯩꯁꯦ ꯁꯥꯟꯅꯕꯗ ꯐꯥꯎꯔꯦ ꯍꯥꯏꯅ ꯑꯃꯨꯛ ꯈꯜꯂꯛꯄ, ꯉꯥꯏꯍꯥꯛ ꯂꯩꯔꯒ ꯐꯤꯂꯝ ꯌꯥꯎꯒꯦ ꯑꯃꯨꯛ ꯈꯜꯂꯛꯄ, ꯉꯥꯏꯍꯥꯛ ꯂꯩꯔꯒ ꯑꯩ ꯃꯌꯥꯝ ꯗ꯭ꯔꯃꯥ ꯇꯧꯕꯁꯤꯡ ꯌꯥꯎꯒꯦ ꯑꯃꯨꯛ ꯈꯜꯂꯛꯄ, ꯑꯗꯨꯒꯨꯝꯕ ꯁ꯭ꯇꯦꯖꯅꯤ꯫ ꯑꯗꯨꯅ ꯃꯣꯏꯁꯨ ꯐꯥꯊꯕꯁꯨ ꯉꯝꯗꯕ꯫ ꯑꯗꯒꯤ ꯃꯗꯨꯗ ꯃꯣꯏꯒꯤ ꯒꯥꯏꯗ ꯑꯃ, ꯑꯍꯟꯁꯤꯡꯁꯤꯅ, ꯑꯍꯟꯁꯤꯡ ꯃꯐꯝ ꯃꯔꯥꯡ ꯈꯪꯗꯕ, ꯑꯗꯒꯤ ꯑꯉꯥꯡꯁꯨ ꯇꯧꯐꯝ ꯈꯪꯗꯕ, ꯑꯁꯤꯒꯤ ꯁ꯭ꯇꯦꯖꯁꯤꯗ ꯇꯧꯕꯁꯦ꯫ ꯀꯦ ꯄ꯭ꯔꯦꯃꯤꯂꯥ, ꯑꯅꯤꯒꯤ ꯃꯆꯥ, ꯄꯤꯇꯝꯕꯔꯥ ꯏꯪꯂꯤꯁ ꯁ꯭ꯀꯨꯜ, ꯁꯤꯡꯖꯃꯩ, ꯋꯥꯏꯈꯣꯝ ꯂꯩꯀꯥꯏ, ꯀꯜꯄꯅꯥ꯫ Shining through, it's true, baby, let the light shine through. If you ꯅꯥꯃꯩꯔꯥꯛꯄꯝ ꯕ꯭ꯔꯖꯀꯥꯟꯇ ꯑꯃꯗꯤ ꯑꯉꯣꯝ ꯅꯟꯗꯤꯇꯥ ꯑꯅꯤꯒꯤ ꯃꯆꯥ ꯂꯤꯇꯜ ꯐ꯭ꯂꯥꯋꯔ ꯁ꯭ꯀꯨꯜꯒꯤ ꯁꯅꯥꯃꯔꯛꯄꯝ ꯅꯥꯃꯩꯔꯥꯛꯄꯝ ꯂꯩꯀꯥꯏꯗꯒꯤ ꯅꯥꯃꯩꯔꯥꯛꯄꯝ ꯑꯍꯥꯟꯕꯃꯛꯇꯗ ꯅꯤꯡꯁꯤꯡꯕꯤꯔꯤꯕ ꯑꯍꯜ ꯂꯃꯟ ꯑꯃꯗꯤ ꯒꯥꯔꯖꯤꯌꯥꯟꯁꯤꯡ, ꯁꯥꯇ꯭ꯔ ꯁꯥꯇ꯭ꯔꯤ ꯄꯨꯝꯅꯃꯛꯄꯨ ꯊꯥꯒꯠꯄ ꯐꯣꯡꯗꯣꯛꯆꯔꯤ꯫ ꯁꯤꯒꯤ ꯐꯪꯁꯟ ꯑꯁꯤ ꯃꯁꯥ ꯃꯁꯥꯗ ꯁꯨꯝ ꯂꯣꯏꯁꯤꯟꯖꯔꯦ꯫